नुमिदांगी मतमनी लोयुम्बगा लंचिनबिगा मखोय अनि मसा मसा यानदुना चेलक्लमी मखोय अनि ने इमुंग जंगलकपदा मयाइकागी सोफादुदा मपा इबोहल फमदुना लेरमी मपा इबोहल ना हायरई हाय इबुंगो नुपी मचासिदि कनाना लोयुम्बना बाबा मा बिसेम्पुरदगिनी मागिन हायबदा मबुंग अमदगी हेना कनासु लेट्रे तंजादुदा लंचेनबिसु मकुबकी मखोंग सोकना खोइरमी इबोहलना यारे यारे इमौसिदि बाबा नचाबु ngakpiyo बाबा ना हाइबा इंदे हाइदुना इबोहलना नुसिना मचानुपादा येंगदुना नानथाबिरि हाय ममा नंगबु थौलौ लाउना हे ममा मेमसु कईदौरगे मोय बाबा कईदौरे हाइबनो पंकौदा कौरिसिबा असी हाइदुना चाखुमदगी थौलई हाय ममा ngasiदगी अखोय इमुंगसे मिसिंग हेंगलेन हे लंचेनबिसु मनेमगी मखोंग सोकना खोइरमजरी मेमना कईनो हाइसिबो कनानो सिबो इमौ इबेमा ngasiदगी नंगीदमक अखोय मयाम लेरि नंगी इमा बाबा मकनि खालुको हाय ममा नमौसी मुंगदा पुसिलोने फिरोल को होंदोक हलोने कईनो मुई बाबा कनानो करीनुसु खंगदबसिबो इमौ कायना अखोयना हाइदरुबा ता चावबगी मचानुपी डॉक्टर दो हाइनदुना थामीदुदि मोइबा यारे यारे इबुंगो इमौसे पुसिनबिरो नंकादा चंग असी हाइदुना चंख्रे लोयुम्बगा लनगसु मेमना कईनो मुइबाना तौरिसिबो मीगी इमुंगदुदा करी हाइरुदुनु सिबो यारे ममा करीदि उपाय ले इचाना पामेना पुराबनिना अंगांसिंग ताख्रगा नुंगाइरो हाइचरुबा ताबनी ता चावबदा नोंगालदुना इबोहल अहलसिंगा पाव हनबा चतलुरबा मतुंग युमदा हलक्तुना मंगोलदा फमदुना वारी सान्नरमी लोयुम्बना बाबा कई हायरगे याम फै मबुंगदुसु अदुबो कईदौरगे बाबा लुहोंगबदि अखोय सोमदो होंबिरो हायरई मचनगीदमक कैसु तौबा ngमोइदोरे कैनादान पीबदि लाक्चगे हायरईने मेमा वादु ताबदा साउनिंगी मचिंदा मुरुम मुरुम सोली मांगी अैगी चासे पुंगमांग हेक मांग मसी इसु तादबिसे लौबदा असे सोंदुना फेट लैथोक्तुना चंखी इमुंगदा इबोहलना मचानुपादा इचासिंगीदमक इपा लेरिसिदि नमित अफाबा मा येंगदुना चाउना होंगनी कईनो इमौबुसु थेमजिनबियु वाखा नुंगाइकिरोय नमित खरनी हौख्रे हौनबी मतुंग इना नुमित थाबान येंगदुना लुहोंगबसु होंख्रे अदुमक ओइनसु मनेमनदि ममौबु सुंग्या यारमदे अदुमक ngangbी चैबीदुना लेरमी लेनसु अवाबा पुंबा लोसिंदुना माइथोंदो ममोन नोक्तुना नुंगाइतबा अमत उद्दना लेरमी था खरगी मतुंगने अयुक अंगनबने लंचेनबी युमगी थबक पुंबा लोसिंदुना दुखतनबा थोलकले लाई खोइरंबा लोइरबा मतुंग फिरोल होंदुना चाखुमदा चालोलमी मेमसु याव थेंगना हौगलक्तुना इसौ लंगफम थिरई ममौ नुपीदो ओनसिंदुना हौजुक फावबा चा पुथोरक्ते करम कांदा पुथोरक्तोइनो चा फावबा मतम जाना पिथकपा ngamdrade कईदौबा युम पालईनो ममा मपादुनदि ताकपी तंबिरक्त्रबनिना थौजा सारिसे तंजादुदा इबोहलसु वाकिंग चलुबगी हलाअमी कईदौरे ममा नंगना अमु अयुक्सिदा नमाय अखुइबा हाइबी मानबदुगा इसौ लांगिदुना हो नमौ इबेमा अचानबिदुदा हंगिरु चुमोइबा लंचेन बिसु चापुदुना मपानदा थौलई बाबा इमा चासिदा लेजरे हाइदुना पिरमी इबोहलना थमो थमो इमौसिदि अदु नंबु चाकौबा चतोइ नत्रो बाबाना हाइदौदे निंगोल चाकौबगी फजख्रबा चटनेबी सिबु दखिनागी हिदानबो ओइना ओंथोरकपसे अैदि पामदे इमौदे मयामदुगी मरक्ता यावखिनुको नबुंगा नुंसि चानना चाक चरा अमा चामिनदुना ngamjaba khara happy baduna pintho ko imaude hoi baba ase hairam duna
ꯃꯄꯨꯔꯣꯏꯕꯒꯤ ꯆꯥ ꯄꯤꯕ ꯃꯣꯏ ꯀꯥꯗ ꯆꯪꯂꯛꯂꯝꯃꯤ꯫ ꯂꯣꯏꯌꯨꯝꯕꯁꯨ ꯑꯣꯐꯤꯁꯀꯤ ꯐꯥꯏꯜ ꯈꯔ ꯌꯦꯡꯗꯨꯅ ꯂꯩꯔꯝꯃꯤ꯫ ꯗꯗꯥ, ꯆꯥ ꯁꯤꯗ ꯂꯩꯔꯦ, ꯑꯗꯣ ꯑꯣꯐꯤꯁ ꯆꯠꯇꯣꯏ ꯅꯠꯇ꯭ꯔꯣ? ꯆꯠꯂꯅꯨ ꯍꯥꯏꯔꯣ? ꯅꯅꯥꯛꯇ ꯑꯗꯨꯝ ꯂꯩꯅꯤꯡꯉꯤꯖꯥꯠꯅꯤꯀꯣ? ꯑꯁ, ꯗꯗꯥꯁꯤꯃ ꯌꯥꯔꯦꯀꯣ, ꯃꯇꯥꯡ ꯆꯥꯗꯦ, ꯑꯩ ꯊꯣꯛꯑꯒꯦ, ꯆꯥꯛ ꯊꯦꯡꯈ꯭ꯔꯅꯤ꯫ ꯑꯁꯤ ꯍꯥꯏꯗꯨꯅ ꯊꯣꯛꯈ꯭ꯔꯦ꯫ ꯃꯥꯅ ꯊꯣꯛꯂꯛꯄꯗ ꯃꯅꯦꯝꯅ ꯉꯥꯡꯍꯧꯕꯗꯨ ꯍꯥꯏꯐꯦꯠ ꯇꯥꯔꯛꯏ꯫ ꯑꯩꯅ ꯄꯥꯝꯖꯅ ꯈꯟꯖꯕ ꯏꯃꯧꯗꯨꯅ ꯂꯧꯍꯧꯗ꯭ꯔꯕꯅꯤꯅ ꯅꯨꯡꯉꯥꯏꯔꯦ, ꯅꯨꯡꯉꯥꯏꯗꯧꯔꯤ꯫ ꯌꯥꯔꯦꯕ ꯃꯃꯥ, ꯅꯪꯕꯨ ꯉꯥꯡꯕꯗꯣ ꯈꯔ ꯂꯦꯞꯄꯨ꯫ ꯑꯉꯥꯡꯁꯤꯡ ꯇꯥꯈ꯭ꯔꯒ ꯅꯨꯡꯉꯥꯏꯔꯣꯏꯅꯦ, ꯃꯁꯤꯗꯤꯕ꯫ ꯂꯦꯞꯄꯣꯏ, ꯉꯥꯡꯈꯤꯗꯧꯔꯤ, ꯑꯩꯗꯤ ꯌꯥꯝ ꯄꯦꯟꯗꯦ꯫ ꯃꯧꯅꯦꯅ ꯇꯧꯔꯤꯁꯤꯅ ꯃꯌꯨꯝ ꯄꯥꯜꯂꯛꯏꯅꯦꯅ ꯐꯤꯗꯠ ꯑꯃ ꯐꯥꯎꯕ ꯎꯠꯂꯛꯇꯦꯅꯦ꯫ ꯃꯕꯨꯡꯅꯦꯅ ꯇꯧꯔꯤꯗꯨꯅ ꯃꯔꯣꯜ ꯑꯃ, ꯃꯥꯏ ꯆꯠꯅꯈꯤꯗ꯭ꯔꯦ ꯑꯩꯗꯤ꯫ ꯂꯟꯆꯦꯟꯕꯤ ꯋꯥꯗꯨ ꯇꯥꯕꯗ ꯌꯥꯝꯅ ꯅꯨꯡꯉꯥꯏꯖꯔꯝꯗꯦ꯫ ꯃꯤꯠꯂꯨ ꯑꯅꯤꯗ ꯄꯤꯛꯏ ꯍꯧꯔꯛꯏ꯫ ꯑꯩꯅ ꯃꯔꯝ ꯑꯣꯏꯔꯒ ꯇꯥꯆꯧꯕ ꯃꯤꯅ ꯉꯥꯡꯅꯐꯝ ꯑꯣꯏꯍꯜꯂꯦ꯫ ꯑꯁꯤ ꯈꯟꯗꯨꯅ ꯆꯥꯛꯈꯨꯝꯗ ꯆꯪꯂꯛꯇꯨꯅ ꯀꯞꯆꯔꯤ꯫ ꯆꯥꯛ ꯊꯣꯡꯕꯁꯨ ꯍꯧꯈ꯭ꯔꯦ꯫ ꯆꯥꯛ ꯊꯣꯡꯅ ꯊꯣꯡꯅ ꯂꯟꯆꯦꯟꯕꯤ ꯑꯉꯥꯡ ꯑꯣꯏꯔꯤꯉꯩꯒꯤ ꯍꯧꯈ꯭ꯔꯕ ꯊꯧꯗꯣꯛ ꯈꯔ ꯅꯤꯡꯁꯤꯡꯂꯛꯏ꯫ ꯂꯥꯏꯔꯖꯔꯕꯁꯨ ꯃꯃꯥ ꯃꯄꯥꯅ ꯊꯕꯛ ꯁꯨꯗꯨꯅ ꯃꯆꯥ ꯑꯅꯤꯒꯤ ꯀꯔꯤꯁꯨ ꯋꯥꯠꯍꯜꯂꯝꯗꯦ꯫ ꯑꯗꯨꯕꯨ ꯂꯥꯏꯕꯛ ꯊꯤꯕ ꯑꯃꯅ ꯈꯪꯍꯧꯗꯅ ꯃꯄꯥ ꯌꯥꯝ ꯀꯟꯅ ꯅꯥꯔꯛꯄꯗꯒꯤ ꯂꯥꯌꯦꯡꯅꯤꯡꯉꯥꯏ ꯁꯦꯜ ꯂꯩꯇꯗꯨꯅ ꯍꯤꯡꯈꯣꯜꯁꯨ ꯌꯣꯟꯈ꯭ꯔꯦ꯫ ꯂꯩꯍꯧꯔꯤꯕ ꯍꯥꯏꯕꯕꯨ ꯌꯨꯝꯐꯝ ꯃꯆꯦꯠꯇꯨ ꯈꯛꯇ ꯉꯥꯏꯔꯤ꯫ ꯌꯥꯝ ꯀꯟꯅ ꯍꯣꯠꯅꯗꯨꯅ ꯂꯥꯌꯦꯡꯉꯕꯁꯨ ꯀꯨꯏꯔꯕ ꯑꯅꯥꯕ ꯂꯣꯠꯁꯤꯟꯗꯨꯅ ꯊꯝꯕ ꯑꯣꯏꯕꯅ ꯀꯟꯕꯁꯨ ꯉꯝꯍꯧꯗ꯭ꯔꯦ꯫ ꯃꯇꯝ ꯈꯔꯒꯤ ꯃꯇꯨꯡ ꯃꯃꯥꯁꯨ ꯍꯤꯡꯗꯕꯗꯤ ꯌꯥꯗꯕꯅꯤꯅ ꯊꯕꯛ ꯁꯨꯕ ꯆꯠꯄꯗ ꯃꯤꯁꯨ ꯑꯃꯠꯇ ꯆꯠꯇꯕ ꯇꯟꯖꯥ ꯑꯣꯏꯕꯅ ꯃꯃꯥ ꯑꯗꯨ ꯇꯥꯇꯥ ꯑꯃꯅ ꯊꯣꯝꯃꯝꯕꯗꯒꯤ ꯄꯤꯛꯏꯕ ꯃꯆꯥ ꯑꯅꯤꯕꯨ ꯊꯅꯝꯗꯨꯅ ꯇꯥꯏꯕꯪꯄꯥꯟ ꯊꯥꯗꯣꯛꯈ꯭ꯔꯦ꯫ ꯅꯣꯡꯃ ꯂꯟꯆꯦꯟꯕꯤꯅ ꯃꯥꯒꯤ ꯇꯥꯆꯧꯗ ꯃꯆꯤꯟ ꯃꯆꯥꯗꯨꯅ ꯅꯨꯡꯁꯤꯅ ꯋꯥ ꯍꯥꯏꯔꯝꯃꯤ꯫ ꯇꯥꯆꯧ, ꯑꯩꯈꯣꯏꯒꯤꯗꯤ ꯆꯥꯛꯀꯧꯕ ꯆꯠꯂꯣꯏꯗ꯭ꯔꯣ? ꯏꯃꯥꯟꯅꯕꯤ ꯊꯣꯏꯍꯣꯏ, ꯆꯟꯍꯣꯏꯗꯤ ꯗ꯭ꯔꯦꯁꯀ ꯐꯖꯕ ꯌꯥꯝ ꯂꯩꯔꯛꯍꯧꯔꯦ ꯆꯥꯛꯀꯧꯕ ꯆꯠꯄꯒꯤ꯫ ꯑꯩꯁꯨ ꯆꯠꯅꯤꯡꯉꯦ꯫ ꯇꯥꯆꯧ, ꯏꯃꯥ ꯂꯩꯔꯤꯉꯩꯗꯗꯤ ꯑꯗꯨꯝ ꯆꯠꯂꯦ, ꯂꯩꯇꯕꯗꯒꯤ ꯆꯠꯄꯁꯨ ꯐꯪꯗ꯭ꯔꯦꯀꯣ? ꯌꯥꯏꯐꯅ, ꯏꯆꯥ, ꯅꯪꯕꯨ ꯆꯠꯅꯤꯡꯕ꯭ꯔꯥꯅꯦ? ꯆꯠꯇ꯭ꯔꯁꯨ ꯇꯥꯆꯧ ꯊꯕꯛ ꯁꯨꯕꯒꯤ ꯄꯩꯁꯥꯗꯣ ꯍꯦꯛ ꯐꯪꯕꯒ ꯂꯩꯕꯤꯗꯣꯏꯅꯤ꯫ ꯏꯆꯟꯗꯤ ꯃꯕꯨꯛ ꯐꯕꯅꯤ, ꯇꯥꯆꯧꯅ ꯍꯥꯏꯕ ꯏꯟꯕꯤꯅꯤ꯫ ꯑꯁꯤ ꯍꯥꯏꯗꯨꯅ ꯊꯦꯝꯃꯝꯃꯤ꯫ ꯇꯟꯖꯥꯗꯨꯗ ꯀꯨꯀꯔ ꯀꯥꯝꯃꯛꯄꯒꯤ ꯃꯈꯣꯟꯗꯨꯅ ꯋꯥꯈꯜ ꯑꯗꯨ ꯀꯥꯏꯈꯤ꯫ ꯉꯥꯏꯍꯥꯛꯀꯤ ꯃꯇꯨꯡ ꯆꯥꯛ ꯂꯣꯏꯁꯤꯟꯗꯨꯅ ꯃꯅꯦꯝ ꯃꯀꯨ ꯃꯄꯨꯔꯣꯏꯕ ꯀꯧꯕ ꯂꯥꯛꯑꯝꯃꯤ꯫ ꯃꯅꯦꯝ ꯃꯀꯨꯗ ꯍꯥꯏꯔꯝꯃꯕ ꯃꯇꯨꯡ ꯃꯣꯏ ꯀꯥꯗ ꯃꯄꯨꯔꯣꯏꯕꯕꯨ ꯀꯧꯕ ꯂꯥꯛꯑꯝꯃꯤ꯫ ꯗꯥ, ꯆꯥꯛ ꯊꯥꯡꯇꯣꯛꯑꯝꯃꯤ, ꯂꯣꯏꯁꯤꯟꯕ ꯂꯣꯏꯔꯕꯣ? ꯂꯣꯏꯌꯨꯝꯕ ꯑꯣꯐꯤꯁ ꯆꯠꯅꯕ ꯗ꯭ꯔꯦꯁ ꯁꯦꯠꯄ ꯂꯣꯏꯗꯨꯅ ꯁꯝ ꯍꯥꯠꯅ ꯍꯥꯠꯅ ꯈꯨꯝꯃꯛꯏ꯫ ꯂꯣꯏꯔꯦ ꯂꯣꯏꯁꯤꯟꯕꯗꯤ꯫ ꯑꯁꯤ ꯍꯥꯏꯗꯨꯅ ꯃꯥꯅ ꯌꯦꯡꯉꯛꯄꯗ ꯎꯔꯦ ꯂꯟꯆꯦꯟꯕꯤꯒꯤ ꯃꯃꯥꯏ ꯃꯃꯤꯠ ꯏꯄꯣꯝ ꯄꯣꯝꯕꯗꯨ꯫ ꯄꯥꯈꯠꯅ ꯍꯪꯉꯛꯏ꯫ ꯀꯩꯗꯧꯔꯦ ꯂꯟ? ꯏꯃꯥꯅ ꯑꯃꯨꯛ ꯉꯥꯡꯉꯛꯏꯔꯥ? ꯑꯩꯈꯣꯏ ꯏꯃꯥꯁꯦ ꯀꯩꯗꯧꯉꯩ ꯒ꯭ꯌꯥꯟ ꯇꯥꯔꯛꯇꯣꯏꯅꯣ ꯑꯩ ꯈꯪꯗ꯭ꯔꯦꯗ꯫ ꯗꯥ, ꯀꯩꯁꯨ ꯉꯥꯡꯗꯦꯕ, ꯆꯥꯛ ꯆꯥꯔꯨ ꯂꯥꯎ꯫ ꯏꯃꯥꯅ ꯉꯥꯡꯕꯕꯨ ꯉꯥꯡꯖꯁꯅꯨ, ꯑꯩ ꯀꯩꯁꯨ ꯈꯟꯗꯦ꯫ ꯅꯣꯡꯃꯗꯤ ꯏꯃꯥꯅ ꯑꯩꯕꯨ ꯅꯨꯡꯁꯤꯕꯤꯔꯛꯀꯅꯤ ꯈꯟꯅ ꯉꯥꯏꯔꯤꯕꯅꯤ꯫ ꯂꯣꯏꯌꯨꯝꯕꯅ, ꯑꯗꯨꯅꯤ ꯂꯟ, ꯅꯪꯕꯨ ꯅꯣꯡꯃꯗꯤ ꯏꯃꯥꯅ ꯁꯣꯏꯗꯅ ꯅꯨꯡꯁꯤꯕꯤꯔꯛꯈꯤꯅꯤ, ꯃꯇꯝꯗꯣ ꯉꯥꯏꯁꯤꯀꯣ? ꯍꯣꯏ ꯗꯗꯥ, ꯍꯥꯏꯗꯨꯅ ꯃꯣꯏ ꯑꯅꯤ ꯆꯥꯛꯈꯨꯝꯗ ꯂꯥꯛꯃꯤꯟꯅꯔꯦ꯫ ꯅꯨꯡꯊꯤꯜꯒꯤ ꯃꯇꯝꯅꯤ꯫ ꯏꯕꯣꯍꯜ ꯑꯃꯗꯤ ꯃꯦꯝꯃ ꯃꯣꯏ ꯑꯅꯤ ꯁꯨꯃꯥꯡꯗ ꯍꯧꯔꯤꯕ ꯂꯩꯁꯤꯡꯗꯨ ꯁꯦꯝ ꯁꯥꯗꯨꯅ ꯂꯩꯔꯝꯃꯤ꯫ ꯇꯟꯖꯥꯗꯨꯗ ꯌꯥꯏꯐꯁꯨ ꯂꯥꯛꯑꯝꯃꯤ꯫ ꯌꯥꯏꯐꯅ ꯃꯥꯃꯥ, ꯏꯅꯦ ꯍꯥꯏꯗꯨꯅ ꯀꯧꯔꯝꯃꯤ꯫ ꯏꯕꯣꯍꯜꯅ, ꯍꯩꯃꯥ, ꯌꯥꯏꯐ, ꯅꯪ ꯂꯥꯛꯏꯕ꯭ꯔꯥ? ꯀꯥꯈꯠꯂꯛꯎ, ꯃꯥꯡꯒꯣꯜꯁꯤꯗ ꯐꯝꯃꯣꯅꯦ, ꯅꯆꯟꯁꯨ ꯀꯧꯊꯣꯔꯛꯀꯦ꯫ ꯏꯃꯧ ꯏꯕꯦꯝꯃ, ꯅꯪꯕꯨ ꯊꯣꯛꯂꯛꯎꯅꯦꯍꯦ, ꯅꯪ ꯇꯥꯆꯧ ꯂꯥꯛꯏꯅꯦꯍꯦ꯫ ꯑꯣꯏ ꯃꯥꯃꯥ, ꯏꯆꯟꯒꯤ ꯆꯥꯛꯀꯧꯕꯒꯤ ꯄꯥꯎ ꯍꯥꯏꯕ ꯂꯥꯛꯆꯕꯅꯤ ꯍꯥꯏꯔꯝꯗꯨꯅ ꯃꯥꯡꯒꯣꯟꯗ ꯐꯝꯃꯤ꯫ ꯂꯟꯆꯦꯟꯕꯤ ꯃꯕꯨꯡꯕꯨ ꯎꯔꯕꯗ ꯍꯔꯥꯎꯅ ꯇꯥꯆꯧ ꯍꯥꯏꯗꯨꯅ ꯃꯈꯣꯡ ꯁꯣꯛꯅ ꯈꯣꯏꯔꯝꯖꯩ꯫ ꯑꯗꯨ ꯇꯥꯆꯧ, ꯑꯩ ꯆꯥ ꯂꯣꯜꯂꯨꯈꯤꯒꯦ, ꯐꯝꯃꯝꯃꯣ꯫ ꯌꯥꯔꯦ, ꯂꯣꯜꯂꯨꯔꯅꯨ, ꯑꯩ ꯊꯦꯡꯉꯅꯤ, ꯅꯪꯒꯤ ꯆꯥꯛꯀꯧꯕꯒꯤ ꯄꯥꯎ ꯍꯥꯏꯕ ꯂꯥꯛꯄꯅꯤ꯫ ꯅꯪ ꯀꯩ ꯂꯩꯔꯝꯃꯣ ꯍꯥꯏꯅꯣ? ꯑꯩꯗꯤ ꯀꯩꯁꯨ ꯄꯥꯝꯖꯗꯦꯀꯣ ꯇꯥꯆꯧ, ꯃꯇꯝꯁꯤꯒꯤ ꯗꯈꯤꯅꯥꯒꯤ ꯍꯤꯗꯥꯟꯅꯕꯁꯤꯗ ꯅꯆꯟ ꯌꯥꯎꯖꯔꯣꯏ꯫ ꯑꯗꯣ ꯇꯥꯆꯧꯅ ꯊꯣꯡꯕ ꯉꯥ ꯑꯇꯣꯏꯕ ꯊꯣꯡꯕꯗꯨꯗꯤ ꯆꯥꯅꯤꯡꯉꯤ,
ꯌꯥꯝ ꯍꯥꯎꯅ ꯊꯣꯡꯕꯤꯔꯝꯃꯨꯀꯣ ꯇꯥꯆꯧ. ꯍꯣꯏ ꯊꯣꯡꯉꯝꯒꯦ. ꯑꯗꯨꯗꯤ ꯑꯩ ꯑꯃꯨꯛ ꯆꯠꯂꯦꯀꯣ. ꯍꯣꯏ ꯇꯥꯆꯧ. ꯍꯥꯏꯗꯨꯅ ꯌꯦꯡꯗꯨꯅ ꯂꯩꯍꯧꯔꯤ. ꯌꯥꯏꯐꯁꯨ ꯆꯠꯅꯕ ꯊꯣꯛꯂꯛꯂꯤ. ꯃꯥꯃꯥ, ꯏꯅꯦ, ꯑꯩ ꯑꯃꯨꯛ ꯆꯠꯂꯨꯈꯤꯒꯦ. ꯃꯦꯃꯗꯤ ꯈꯨꯝꯃꯛꯇꯦ. ꯏꯕꯣꯍꯜꯅ ꯍꯣꯏ ꯌꯧꯔꯣ ꯀꯩꯝꯇꯁꯨ ꯆꯥꯗ꯭ꯔꯦ. ꯌꯥꯏꯐꯁꯨ ꯁꯨꯝ ꯊꯣꯛꯂꯛꯅ ꯃꯦꯃꯅ ꯋꯥ ꯈꯔ ꯍꯥꯏꯍꯧꯔꯤꯗꯨ ꯇꯥꯔꯛꯂꯤ. ꯃꯕꯨꯡꯅꯦꯅ ꯇꯧꯔꯤꯁꯤꯅ ꯀꯩ ꯀꯥꯟꯅꯅꯕ ꯆꯥꯛ ꯀꯧꯅꯤꯡꯉꯤꯅꯣ? ꯐꯤꯗꯠ ꯑꯃ ꯑꯅꯤ ꯍꯥꯞꯄꯛꯄꯒꯤ ꯑꯣꯏꯔꯝꯅꯤ. ꯑꯋꯣꯡ ꯑꯋꯣꯟ ꯑꯃꯠꯇꯁꯨ ꯍꯥꯞꯄꯛꯄ ꯉꯝꯗꯕ ꯃꯣꯏꯅꯁꯨ. ꯏꯕꯣꯍꯜꯅ ꯌꯥꯔꯦꯗ, ꯃꯃꯥ ꯅꯪꯁꯦ ꯑꯣꯟꯊꯣꯛꯅ ꯉꯥꯡꯈ꯭ꯔꯦꯗꯀꯣ. ꯌꯥꯏꯐꯁꯨ ꯋꯥꯗꯨ ꯇꯥꯔꯒ ꯌꯥꯝ ꯅꯨꯡꯉꯥꯏꯖꯔꯝꯗꯦ. ꯂꯝꯕꯤꯒꯤ ꯑꯣꯇꯣ ꯇꯣꯡꯗꯨꯅ ꯂꯥꯛꯄꯅ ꯕꯖꯥꯔ ꯌꯧꯔꯛꯏ. ꯋꯥꯈꯜꯁꯨ ꯈꯟꯅ ꯂꯥꯛꯄꯅꯤ. ꯑꯩꯒꯤ ꯏꯆꯟꯗꯣ ꯀꯩꯁꯨ ꯅꯨꯡꯉꯥꯏꯅ ꯂꯩꯔꯝꯅꯤ ꯍꯥꯏꯕ ꯑꯩ ꯊꯥꯖꯗꯦ. ꯃꯥꯅ ꯀꯩꯝꯇ ꯍꯥꯏꯗ꯭ꯔꯕꯁꯨ ꯑꯩ ꯃꯥꯒꯤ ꯑꯋꯨꯟꯄꯣꯠꯇꯤ ꯄꯤꯅꯤꯡꯉꯤ. ꯑꯩꯗꯤ ꯀꯗꯥꯏꯗꯒꯤ ꯁꯦꯜꯅ ꯂꯩꯒꯅꯤ? ꯈꯟꯅ ꯑꯁꯨꯝ ꯂꯥꯛꯄꯅ ꯂꯝꯕꯤꯗ ꯅꯨꯄꯥ ꯑꯃꯒ ꯊꯦꯡꯖꯤꯟꯅꯩ. ꯅꯨꯄꯥꯗꯨꯅ ꯏꯅꯥꯎ, ꯑꯩ ꯁꯣꯏꯈ꯭ꯔꯦ ꯋꯥꯈꯜ ꯑꯃꯗ ꯂꯥꯛꯄꯗ. ꯀꯩꯗꯧꯕ ꯌꯥꯎꯔꯒꯦ ꯏꯌꯥꯝꯕ? ꯁꯨꯔꯖꯤꯠꯅ ꯏꯅꯥꯎ, ꯑꯩꯒꯤ ꯏꯆꯟꯅꯨꯄꯤꯒꯤ ꯀꯤꯠꯅꯤ ꯗꯣꯅꯔ ꯐꯪꯗ꯭ꯔꯤ, ꯑꯗꯨꯏꯅꯤ. ꯋꯥꯗꯨ ꯇꯥꯕꯗ ꯋꯥꯈꯜ ꯈꯟꯊꯔꯨꯕ ꯇꯧꯗꯅ ꯏꯌꯥꯝꯕ, ꯑꯩꯉꯣꯟꯗꯒꯤ ꯄꯤꯖꯒꯦ. ꯍꯧꯖꯤꯛꯃꯛ ꯆꯠꯇꯨꯅ ꯇꯦꯁ ꯇꯧꯔꯁꯤ. ꯑꯗꯨ ꯍꯥꯏꯔꯛꯂꯝꯃꯤ. ꯁꯨꯔꯖꯤꯠꯁꯨ ꯍꯔꯥꯎꯅ ꯑꯁꯦꯡꯕ꯭ꯔꯣ ꯏꯅꯥꯎ? ꯍꯣꯏ ꯍꯥꯏꯗꯨꯅ ꯍꯣꯁꯄꯤꯇꯥꯜ ꯌꯧꯔꯛꯇꯨꯅ ꯇꯦꯁ ꯇꯧꯕ ꯂꯣꯏꯔꯤ. ꯉꯥꯏꯍꯥꯛꯀꯤ ꯃꯇꯨꯡ ꯗꯣꯛꯇꯔꯅ ꯇꯦꯁꯀꯤ ꯔꯤꯄꯣꯔꯠ ꯂꯥꯛꯏ. ꯂꯣꯏꯅ ꯆꯥꯟꯅꯔꯝꯃꯤ. ꯑꯊꯨꯕꯗ ꯑꯣꯄꯔꯦꯁꯟ ꯇꯧꯅꯕ ꯍꯥꯏꯔꯛꯑꯝꯃꯤ. ꯑꯣꯄꯔꯦꯁꯟꯒꯤ ꯅꯨꯃꯤꯠꯁꯨ ꯂꯦꯞꯄꯝꯃꯤ. ꯌꯥꯏꯐꯒ ꯁꯨꯔꯖꯤꯠꯀ ꯃꯣꯏ ꯑꯅꯤꯁꯨ ꯋꯥꯔꯤ ꯁꯥꯟꯅꯔꯝꯃꯤ. ꯏꯅꯥꯎꯅ ꯗꯣꯅꯔ ꯑꯣꯏꯅꯤꯡꯕꯒꯤ ꯃꯔꯝꯗꯣ ꯅꯌꯥꯝꯕꯗ ꯑꯝꯇ ꯍꯥꯏꯌꯨ. ꯌꯥꯏꯐꯁꯨ ꯋꯥ ꯑꯃꯠꯇ ꯂꯣꯠꯇꯅ ꯑꯁꯦꯡꯕ ꯄꯨꯝꯕ ꯍꯥꯏꯔꯝꯃꯤ. ꯁꯨꯔꯖꯤꯠꯁꯨ ꯋꯥꯗꯨ ꯇꯥꯕꯗ ꯅꯨꯡꯉꯥꯏꯖꯔꯝꯗꯦ. ꯏꯅꯥꯎꯅ ꯄꯥꯝꯕ ꯈꯨꯗꯤꯡꯃꯛ ꯑꯩꯅ ꯄꯤꯒꯅꯤ. ꯑꯋꯨꯟꯄꯣꯠꯁꯨ ꯑꯃꯠꯇ ꯋꯥꯠꯇꯅꯕ ꯅꯌꯥꯝꯕꯅ ꯂꯥꯟꯒꯅꯤ. ꯃꯇꯝ ꯈꯔꯒꯤ ꯃꯇꯨꯡꯅꯤ. ꯑꯣꯄꯔꯦꯁꯟꯁꯨ ꯂꯣꯏꯈ꯭ꯔꯦ. ꯑꯁꯣꯏ ꯑꯉꯥꯝ ꯌꯥꯎꯗꯅ ꯉꯁꯤꯗꯤ ꯌꯨꯝꯗ ꯍꯜꯂꯛꯄ ꯅꯨꯃꯤꯠꯅꯤ. ꯁꯨꯔꯖꯤꯠꯅ ꯏꯅꯥꯎ, ꯅꯪꯕꯨ ꯌꯥꯗꯧꯔꯤꯕ꯭ꯔꯣ? ꯅꯊꯟꯇ ꯂꯩꯕ ꯑꯩꯈꯣꯏꯗ ꯃꯇꯝ ꯈꯔꯗꯤ ꯂꯩꯔꯨꯁꯤꯔꯣ? ꯌꯥꯅꯤꯗ ꯏꯌꯥꯝꯕ, ꯑꯩ ꯑꯗꯨꯝ ꯌꯨꯝꯗ ꯂꯩꯍꯧꯔꯒꯦ. ꯊꯥ ꯃꯈꯥꯏ ꯑꯃ ꯍꯧꯈ꯭ꯔꯕ ꯃꯇꯨꯡꯅꯤ. ꯉꯁꯤꯗꯤ ꯅꯤꯉꯣꯜ ꯆꯥꯛꯀꯧꯕ ꯅꯨꯃꯤꯠꯇꯨꯅꯤ. ꯌꯥꯏꯐ ꯃꯁꯥꯁꯨ ꯉꯝꯗꯅ ꯃꯅꯥꯛ ꯅꯛꯄꯗ ꯂꯩꯕ ꯀꯩꯊꯦꯜ ꯑꯃꯗ ꯃꯆꯟꯅ ꯆꯥꯅꯤꯡꯉꯤ ꯍꯥꯏꯔꯛꯄꯁꯤꯡꯗꯨ ꯂꯩꯔꯝꯃꯤ. ꯁꯣꯝꯗꯅ ꯃꯦꯝꯃ ꯆꯥꯛꯀꯧꯕ ꯆꯠꯅꯕꯒꯤ ꯑꯍꯜ ꯑꯣꯏꯔꯕꯤ ꯃꯥꯅ ꯇꯞ ꯇꯥꯈꯩ ꯀꯦꯔꯤ. ꯃꯃꯧꯒꯤꯒ ꯍꯟꯅ ꯌꯦꯡꯗꯈꯩ ꯃꯣꯏꯕꯥ, ꯂꯣꯏꯗ꯭ꯔꯤꯕꯧ ꯑꯩ ꯊꯤꯜꯂꯨ ꯂꯥꯛꯑꯣꯃꯤ. ꯏꯄ꯭ꯋꯥꯅ ꯉꯥꯏꯔꯝꯃꯅꯤꯌꯦ. ꯏꯕꯣꯍꯜꯅ ꯌꯥꯝ ꯉꯜꯂꯤꯗ ꯃꯃꯥ. ꯉꯟꯅ ꯆꯠꯇ ꯌꯥꯄꯣꯟꯇꯦ. ꯗꯈꯤꯅꯥ ꯃꯃꯜ ꯑꯌꯥꯝꯕ ꯇꯧꯔꯛꯑꯣ ꯍꯥꯏꯈꯤꯕꯅꯤ. ꯑꯩꯈꯣꯏ ꯃꯤꯅꯒ ꯗꯈꯤꯅꯥ ꯍꯦꯜꯍꯟꯕ ꯌꯥꯄꯣꯟꯇꯦ. ꯁꯣꯝꯗ ꯂꯟꯆꯦꯟꯕꯤꯁꯨ ꯂꯣꯏꯁꯤꯟꯕ ꯂꯣꯏꯗꯨꯅ ꯊꯣꯛꯂꯛꯂꯤ. ꯂꯩ ꯃꯆꯨꯗ ꯑꯉꯧꯕꯅ ꯃꯄꯥꯟ ꯀꯣꯠꯄ ꯔꯥꯅꯤ ꯐꯤ, ꯑꯗꯨꯒ ꯆꯥꯟꯅꯕ ꯐꯤꯒꯦ ꯐꯅꯦꯛ ꯕ꯭ꯂꯥꯎꯁ, ꯅꯤꯡꯊꯤꯖꯅ ꯀꯦꯔꯕ ꯃꯥꯏꯊꯣꯡꯗꯨꯗ ꯁꯅꯥ ꯂꯤꯀꯣꯟ, ꯐꯖꯅ ꯄꯨꯜꯂꯤꯕ ꯁꯝꯕꯨꯟꯗꯨꯒꯤ ꯍꯦꯟꯅ ꯃꯒꯨꯟ ꯍꯥꯞꯂꯤꯕ ꯂꯩ ꯅꯥꯆꯣꯝꯗꯨꯅ ꯑꯃꯨꯛꯀꯁꯨ ꯍꯦꯟꯅ ꯐꯖꯍꯟꯈ꯭ꯔꯦ. ꯂꯣꯏꯌꯨꯝꯕꯗꯤ ꯃꯌꯥ ꯀꯥꯕ ꯃꯈꯩ ꯌꯦꯡꯂꯤ ꯃꯥꯒꯤ ꯂꯟꯗ. ꯂꯟꯅ ꯃꯀꯨꯕꯣꯛ ꯃꯅꯦꯝꯕꯣꯛꯇ ꯏꯃꯥ, ꯕꯕꯥ, ꯅꯃꯧ ꯆꯠꯆꯔꯨꯈꯤꯒꯦ. ꯂꯟꯆꯦꯟꯕꯤꯁꯨ ꯃꯄꯨꯔꯣꯏꯕꯅ ꯊꯤꯜꯂꯛꯇꯨꯅ ꯃꯄꯥꯝ ꯂꯝꯗꯝ ꯌꯧꯔꯛꯏ. ꯂꯣꯏꯌꯨꯝꯕꯅ ꯑꯩ ꯍꯣꯔꯦꯟ ꯉꯟꯅ ꯂꯧꯕ ꯂꯥꯛꯀꯅꯤ. ꯅꯪ ꯀꯨꯏꯅ ꯊꯝꯅꯤꯡꯗꯦꯕ. ꯁ꯭ꯋꯥꯏꯗ ꯅꯪꯒꯤ ꯊꯥꯏꯅꯒꯤ ꯑꯦꯛꯁ ꯑꯃꯨꯛ ꯊꯦꯡꯅꯅꯤ. ꯑꯁꯤ ꯍꯥꯏꯗꯨꯅ ꯅꯣꯛꯅ ꯄꯣꯠꯁꯤꯡꯗꯨ ꯄꯨꯗꯨꯅ ꯆꯪꯃꯤꯟꯅꯔꯛꯏ. ꯇꯥꯆꯧ, ꯑꯩ ꯂꯥꯛꯑꯦ. ꯌꯥꯏꯐꯁꯨ ꯊꯣꯛꯂꯛꯏ. ꯇꯟꯖꯥꯗꯨꯗ ꯊꯣꯡꯒꯥꯟꯗ ꯇꯇꯥ ꯑꯃ ꯈꯥꯝꯃꯤ. ꯑꯋꯨꯟꯄꯣꯠꯅ ꯄꯤꯛ ꯊꯟꯅ ꯍꯥꯞꯇꯨꯅ ꯅꯨꯄꯥ ꯑꯃ ꯆꯪꯉꯛꯇꯨꯅ ꯌꯥꯏꯐꯒ ꯋꯥꯔꯤ ꯁꯥꯟꯅꯔꯝꯃꯤ. ꯌꯥꯏꯐꯅ ꯑꯦꯗ꯭ꯔꯦꯁ ꯍꯥꯏꯗꯨꯅ ꯄꯣꯠꯁꯤꯡꯗꯨ ꯊꯤꯟꯕ ꯆꯠꯈ꯭ꯔꯦ. ꯂꯟꯆꯦꯟꯕꯤꯒ ꯂꯣꯏꯌꯨꯝꯕꯒ ꯆꯤꯡꯅꯅ ꯃꯕꯥꯏꯗ ꯌꯦꯡꯉꯗꯨꯅ ꯍꯥꯏꯔꯛꯏ. ꯏꯕꯥꯏ, ꯀꯅꯥꯒꯤꯅꯣ ꯍꯧꯖꯤꯛꯀꯤꯗꯨꯕꯣ? ꯂꯟꯆꯦꯟꯕꯤꯅꯁꯨ ꯆꯤꯡꯅꯅ ꯍꯥꯏꯔꯛꯏ. ꯇꯥꯆꯧ, ꯀꯅꯥꯒꯤꯅꯣ ꯍꯧꯖꯤꯛꯀꯤꯗꯣ? ꯌꯥꯏꯐ ꯉꯥꯏꯍꯥꯛ ꯈꯨꯝꯐꯝ ꯈꯪꯗꯦ. ꯑꯗꯨꯕꯨ ꯀꯣꯟꯅ ꯈꯨꯝꯃꯛꯏ. ꯏꯆꯟꯒꯤ ꯀꯔꯤꯁꯨ ꯄꯤꯕ ꯉꯝꯗꯦꯅ ꯅꯕꯨꯡꯅ ꯍꯟꯗꯛꯀꯤ ꯅꯤꯉꯣꯜ ꯆꯥꯛꯀꯧꯕꯁꯤꯗꯗꯤ ꯄꯣꯠ ꯈꯔ ꯂꯥꯡꯂꯤꯕꯅꯤ.
ꯋꯥꯍꯩꯗꯨ ꯇꯥꯕꯗ ꯂꯣꯏꯌꯨꯝꯕꯒ ꯂꯟꯆꯦꯟꯕꯤꯒꯗꯤ ꯉꯛꯈ꯭ꯔꯤ꯫ ꯂꯣꯏꯌꯨꯝꯕꯅ ꯍꯥꯏꯔꯛꯏ, ꯏꯕꯥꯏꯅ ꯀꯥꯏꯗꯒꯤ ꯁꯦꯜꯅ ꯂꯩꯔꯤꯕꯅꯣ? ꯏꯕꯥꯏ, ꯅꯁꯦꯟ ꯁꯤꯒꯨꯝꯕꯁꯦ ꯀꯌꯥ ꯄꯥꯝꯗꯦ꯫ ꯂꯟꯒꯤꯗꯃꯛ ꯑꯩꯅꯁꯨ ꯀꯔꯤꯁꯨ ꯋꯥꯠꯍꯟꯗꯦ꯫ ꯑꯩꯅ ꯄꯥꯝꯖꯕꯗꯤ ꯅꯨꯡꯁꯤꯅꯅ ꯆꯥꯛ ꯆꯔꯥ ꯑꯃ ꯆꯥꯃꯤꯟꯅꯕꯗꯨꯅꯤ ꯏꯕꯥꯏ꯫ ꯇꯥꯆꯧ, ꯅꯪ ꯀꯥꯏꯗꯒꯤ ꯁꯦꯜꯅ ꯂꯩꯔꯤꯕꯅꯣ ꯄꯣꯠꯁꯦ? ꯍꯥꯏꯗꯨꯅ ꯀꯞꯆꯔꯤ꯫ ꯑꯃꯨꯛꯁꯨ ꯆꯤꯡꯅꯕ ꯃꯤꯠꯌꯦꯡꯗꯨꯅ ꯃꯕꯨꯡꯗ ꯍꯥꯏꯔꯤ, ꯑꯩꯅ ꯇꯥꯆꯧꯗ ꯗꯈꯤꯅꯥꯒꯤ ꯍꯤꯗꯥꯟꯅꯕ ꯅꯆꯟꯗꯤ ꯌꯥꯎꯖꯔꯣꯏ ꯍꯥꯏꯈ꯭ꯔꯤꯗꯨꯗꯤ꯫ ꯇꯥꯆꯧ, ꯅꯪ ꯇꯧꯔꯤꯁꯤ ꯀꯩꯅꯣ? ꯅꯪ ꯇꯧꯔꯤꯁꯤ ꯀꯩꯅꯣꯕ? ꯍꯥꯏꯗꯨꯅ ꯅꯨꯡꯉꯥꯏꯇꯅ ꯀꯞꯆꯔꯤ꯫ ꯌꯥꯔꯦ ꯏꯆꯟꯁꯤꯗꯤ, ꯇꯣ, ꯏꯕꯨꯡꯅ ꯏꯆꯟꯒꯤꯗꯃꯛ ꯄꯤꯅꯤꯡꯃꯟꯕꯩꯅꯤ꯫ ꯏꯆꯦ ꯂꯣꯏꯌꯨꯝꯕ, ꯅꯪꯁꯨ ꯁꯥꯎꯔꯅꯨ꯫ ꯌꯨꯝꯗ ꯆꯠꯅꯕ ꯇꯧꯔꯣ꯫ ꯄꯣꯠꯆꯩꯁꯤꯡꯗꯣ ꯅꯪ ꯌꯥꯎꯅ ꯄꯨꯁꯤꯟꯃꯤꯟꯅꯔꯨꯔꯣ꯫ ꯍꯣꯏ ꯏꯕꯥꯏ꯫ ꯍꯥꯏꯗꯨꯅ ꯂꯣꯏꯌꯨꯝꯕꯁꯨ ꯆꯠꯈ꯭ꯔꯦ ꯃꯌꯨꯝꯗ꯫ ꯂꯟꯆꯦꯟꯕꯤ ꯃꯥꯡꯒꯣꯜꯗ ꯊꯦꯠꯂꯤꯕ ꯃꯃꯥ ꯃꯄꯥꯒꯤ ꯐꯣꯇꯣꯗ ꯈꯣꯏꯔꯝꯗꯨꯅ ꯀꯞꯆꯔꯤ꯫ ꯃꯃꯥ, ꯕꯕꯥ, ꯅꯆꯥ ꯆꯥꯛꯀꯧꯕ ꯂꯥꯛꯏꯌꯦ꯫ ꯅꯣꯏ ꯂꯩꯔꯝꯃꯗꯤ ꯌꯥꯝ ꯅꯨꯡꯉꯥꯏꯅꯤꯀꯣ? ꯌꯥꯏꯐꯅ, ꯌꯥꯔꯦꯁꯦ ꯏꯆꯟ, ꯆꯥꯛ ꯆꯥꯅꯕ ꯇꯧꯁꯤ꯫ ꯍꯥꯏꯗꯨꯅ ꯐꯤ ꯍꯣꯡꯂꯗꯨꯅ ꯆꯥꯛ ꯆꯥꯃꯤꯟꯅꯔꯦ꯫ ꯂꯣꯏꯔꯒ ꯉꯥꯏꯍꯥꯛ ꯂꯩꯔꯒ ꯏꯈꯪ ꯈꯪꯍꯧꯗꯅ ꯌꯥꯏꯐꯁꯨ ꯍꯤꯗꯥꯛ ꯆꯥꯡ ꯅꯥꯏꯅ ꯆꯥꯗꯕꯅ ꯋꯥꯟꯊꯔꯛꯂꯝꯃꯤ꯫ ꯂꯟꯆꯦꯟꯕꯤꯁꯨ ꯇꯧꯐꯝ ꯈꯪꯗ ꯀꯣꯏꯆꯦꯟ ꯆꯦꯟꯗꯨꯅ ꯑꯅꯛꯄꯗꯒꯤ ꯒꯥꯔꯤ ꯑꯃ ꯋꯥꯏꯔꯗꯨꯅ ꯃꯕꯨꯡꯕꯨ ꯍꯣꯁꯄꯤꯇꯥꯜꯗ ꯄꯨꯈꯠꯂꯛꯏ꯫ ꯃꯄꯨꯔꯣꯏꯕꯗꯁꯨ ꯐꯣꯟ ꯇꯧꯗꯨꯅ ꯍꯥꯏꯈ꯭ꯔꯦ꯫ ꯂꯣꯏꯌꯨꯝꯕꯁꯨ ꯃꯄꯥꯗ ꯍꯥꯏꯔꯝꯗꯨꯅ ꯊꯨꯅ ꯂꯥꯛꯏ꯫ ꯗꯣꯛꯇꯔꯅ ꯌꯦꯡꯉꯕ ꯃꯇꯨꯡ ꯃꯥꯒ ꯋꯥꯔꯤ ꯁꯥꯟꯅꯁꯤ ꯂꯥꯛꯑꯣ ꯍꯥꯏꯔꯝꯃꯤ꯫ ꯂꯣꯏꯌꯨꯝꯕꯁꯨ ꯌꯧꯁꯤꯜꯂꯛꯄ ꯑꯣꯏꯕꯅ ꯗꯣꯛꯇꯔꯒ ꯋꯥꯔꯤ ꯁꯥꯟꯅꯔꯦ꯫ ꯋꯥ ꯄꯨꯝꯕ ꯍꯥꯏꯔꯦ꯫ ꯂꯣꯏꯌꯨꯝꯕꯅ ꯉꯛꯈꯤ, ꯌꯥꯝꯅꯁꯨ ꯅꯨꯡꯉꯥꯏꯔꯝꯗꯦ꯫ ꯂꯟꯗꯅ ꯀꯔꯤ ꯍꯥꯏꯅ ꯍꯥꯏꯔꯨꯅꯤ ꯈꯟꯕꯗ ꯃꯥꯅ ꯃꯪꯕꯗꯨꯗ ꯗꯣꯛꯇꯔꯅ ꯀꯩꯁꯨ ꯇꯧꯔꯣꯏ, ꯅꯨꯡꯉꯥꯏꯇꯕ ꯈꯟꯅꯣ, ꯏꯁꯣꯔ ꯈꯣꯏꯔꯝꯁꯦ ꯍꯥꯏꯔꯛꯏ꯫ ꯉꯥꯏꯍꯥꯛꯀꯤ ꯃꯇꯨꯡ ꯒ꯭ꯌꯥꯟ ꯂꯥꯛꯇꯨꯅ ꯏꯁꯄꯤꯁꯦꯜ ꯋꯥꯔꯗ ꯑꯃꯗ ꯄꯨꯊꯣꯔꯛꯑꯝꯃꯤ꯫ ꯂꯟꯆꯦꯟꯕꯤꯅ ꯃꯄꯨꯔꯣꯏꯕꯗ ꯇꯥꯆꯧꯒꯤꯁꯦ ꯀꯩ ꯅꯥꯕꯅꯣ ꯍꯪꯉꯤ꯫ ꯂꯣꯏꯌꯨꯝꯕꯁꯨ ꯀꯔꯤꯁꯨ ꯑꯔꯨꯕ ꯅꯠꯇꯦ ꯍꯥꯏꯅ ꯈꯨꯝꯃꯝꯃꯤ꯫ ꯁꯣꯝ ꯃꯌꯨꯝꯗꯁꯨ ꯃꯤ ꯑꯃ ꯌꯥꯝ ꯁꯨꯛꯊꯅ ꯍꯜꯂꯛꯑꯝꯃꯤ꯫ ꯏꯕꯣꯍꯜꯅ, ꯀꯩꯗꯧꯔꯦ ꯃꯃꯥ? ꯅꯪꯅ ꯌꯥꯝ ꯁꯨꯛꯊꯅ ꯍꯜꯂꯛꯏꯁꯤꯕꯣ? ꯅꯪ ꯗꯈꯤꯅꯥ ꯑꯆꯧꯕꯗꯤ ꯀꯗꯥꯏꯅꯣ ꯎꯗꯦꯅ? ꯁꯅꯥ ꯑꯣꯏꯅ ꯍꯥꯞꯄꯛꯄ꯭ꯔꯣ? ꯃꯦꯝꯃ ꯀꯩꯝꯇ ꯈꯨꯝꯃꯝꯗꯅ ꯏꯃꯨꯡꯗ ꯆꯪꯈꯤ꯫ ꯏꯕꯣꯍꯜꯁꯨ ꯆꯪꯉꯛꯏ꯫ ꯑꯣꯏꯔꯝꯃꯤꯕ ꯐꯤꯕꯝꯗꯨꯗ ꯌꯥꯝ ꯉꯛꯈꯤ꯫ ꯃꯦꯝꯃꯗꯨ ꯃꯄꯨꯔꯣꯏꯕꯗ ꯑꯣꯟꯁꯤꯟꯗꯨꯅ, ꯃꯣꯏꯕꯥ, ꯀꯩꯅꯣ ꯇꯧꯔꯝꯃꯤꯕ ꯃꯌꯥꯝꯁꯤꯕꯣ? ꯃꯃꯥ, ꯅꯪꯅ ꯑꯎꯟꯄꯣꯠ ꯎꯠꯂꯛꯇꯦꯅ ꯌꯥꯝ ꯍꯥꯏꯕꯗꯣ ꯎꯠꯂꯛꯑꯦꯅꯦ꯫ ꯉꯁꯤ ꯅꯪꯒꯤ ꯑꯄꯦꯟꯕ ꯍꯥꯏꯕꯗꯨ ꯑꯣꯏꯔꯕ꯭ꯔꯥ? ꯏꯃꯧꯁꯤ ꯅꯨꯡꯁꯤꯔꯕ꯭ꯔꯥ? ꯃꯦꯝꯃ ꯀꯞꯇꯨꯅ ꯍꯥꯏꯔꯛꯏ꯫ ꯃꯣꯏꯕꯥ, ꯑꯩ ꯌꯥꯝ ꯂꯥꯜꯂꯦ꯫ ꯏꯃꯧꯗ ꯑꯩ ꯂꯥꯜꯂꯦ ꯍꯥꯏꯖꯔꯒꯅꯤꯌꯦ ꯉꯁꯤꯗꯤ꯫ ꯑꯗꯨ ꯉꯥꯏꯈꯣꯅꯦ, ꯅꯪꯒꯤ ꯗꯈꯤꯅꯥꯗꯤ? ꯏꯕꯣꯍꯜꯅ, ꯃꯃꯥ, ꯅꯪꯅ ꯑꯎꯟꯄꯣꯠ ꯎꯠꯂꯛꯇꯦ ꯌꯥꯝ ꯍꯥꯏꯕꯗꯣ ꯎꯠꯂꯛꯑꯦꯅꯦ, ꯅꯤꯉꯣꯜ ꯆꯥꯛꯀꯧꯕꯒꯤ ꯗꯈꯤꯅꯥ ꯑꯣꯏꯅ꯫ ꯃꯕꯨꯡꯗꯨꯅ ꯀꯔꯥꯏꯗꯒꯤ ꯁꯦꯜꯅ ꯂꯩꯔꯤꯕ ꯄꯣꯠ ꯃꯌꯥꯝꯅꯣ ꯃꯆꯟꯒꯤꯗꯃꯛ ꯀꯔꯤꯃꯠꯇ ꯑꯋꯥꯠꯄ ꯂꯩꯇꯅ ꯄꯤꯔꯛꯏꯁꯤꯕꯣ? ꯃꯃꯥ, ꯅꯪꯅ ꯏꯃꯧꯁꯤꯗ ꯇꯧꯔꯤꯕ ꯃꯇꯧꯗꯣ ꯈꯪꯉꯗꯨꯅ ꯂꯩꯇꯅ ꯂꯩꯔꯛꯄ ꯁꯣꯏꯗꯅ ꯑꯣꯏꯒꯅꯤ꯫ ꯃꯃꯥ, ꯅꯪ ꯑꯆꯥꯎꯔꯝ ꯌꯥꯝ ꯄꯥꯝꯃꯤꯀꯣ? ꯀꯣꯟꯅ ꯅꯤꯡꯉꯝꯃꯣꯏ꯫ ꯏꯕꯨꯡꯉꯣ ꯌꯥꯏꯐꯗꯨꯁꯨ ꯃꯁꯥ ꯉꯝꯗꯦ ꯍꯥꯏꯗꯨꯅ ꯏꯕꯨꯡꯉꯣꯁꯨ ꯆꯠꯈ꯭ꯔꯦ ꯗꯣꯛꯇꯔꯗ꯫ ꯃꯃꯥꯅ ꯉꯁꯤꯗꯒꯤ ꯑꯄꯦꯟꯕ ꯍꯥꯏꯕꯗꯨ ꯑꯣꯏꯔꯕ꯭ꯔꯥ? ꯏꯃꯧꯁꯤ ꯅꯨꯡꯁꯤꯕꯤꯕ ꯉꯝꯃꯗ꯭ꯔꯥ? ꯃꯣꯏꯕꯥ, ꯑꯩ ꯌꯥꯝ ꯂꯥꯜꯂꯦ꯫ ꯑꯩꯅ ꯑꯄꯪꯕꯤ, ꯋꯥꯈꯟ ꯊꯦꯟꯕꯤ ꯑꯣꯏꯔꯨꯕꯅ ꯑꯁꯨꯛ ꯐꯕ ꯏꯃꯧꯁꯤꯗ ꯑꯩꯅ ꯑꯎꯟꯄꯣꯠ ꯈꯔꯒꯤꯗꯃꯛ ꯍꯥꯏꯔꯣꯏꯗꯕ ꯉꯥꯡꯉꯣꯏꯗꯕ ꯀꯌꯥ ꯍꯥꯏꯈ꯭ꯔꯦ꯫ ꯑꯩ ꯂꯥꯜꯂꯦ ꯍꯥꯏꯖꯒꯅꯤꯌꯦ ꯉꯁꯤꯗꯤ, ꯏꯆꯥ ꯏꯃꯧꯗꯣ ꯃꯣꯏꯕꯥ꯫ ꯑꯗꯨ ꯉꯥꯏꯈꯣꯅꯦ, ꯅꯪꯒꯤ ꯗꯈꯤꯅꯥꯗꯤ? ꯃꯣꯏꯕꯥ, ꯑꯩꯈꯣꯏ ꯇꯣꯝꯕꯗꯣ ꯗ꯭ꯔꯒꯀ ꯂꯣꯏꯅꯅ ꯄꯨꯂꯤꯁꯅ ꯐꯥꯈ꯭ꯔꯦ ꯍꯥꯏꯗꯨꯅ ꯏꯃꯨꯡꯗꯣ ꯃꯊꯥ ꯌꯥꯝ ꯁꯥꯟꯅꯍꯧꯔꯤꯌꯦ꯫ ꯗꯈꯤꯅꯥꯁꯨ ꯂꯩꯔꯝꯗ꯭ꯔꯦ꯫ ꯃꯣꯏꯕꯥ, ꯃꯇꯝꯁꯤꯒꯤ ꯗꯈꯤꯅꯥꯒꯤ ꯍꯤꯗꯥꯟꯅꯕꯗ ꯑꯩꯁꯨ ꯌꯥꯎꯔꯨꯔꯦ꯫ ꯑꯩꯕꯨ ꯑꯃꯨꯛꯇ ꯉꯥꯛꯄꯤꯌꯣ, ꯑꯩ ꯌꯥꯝꯅ ꯂꯥꯟꯈ꯭ꯔꯦ꯫ ꯇꯥꯂꯛꯇꯨꯗ ꯏꯕꯣꯍꯜꯒꯤ ꯐꯣꯟꯗ ꯃꯆꯥꯅꯨꯄꯥꯒꯤ ꯀꯣꯜ ꯂꯥꯛꯑꯝꯃꯤ꯫ ꯍꯜꯂꯣ, ꯀꯩꯗꯧꯔꯦ? ꯏꯕꯨꯡꯉꯣ, ꯀꯩ ꯍꯥꯏꯔꯦ ꯗꯣꯛꯇꯔꯅ? ꯗꯣꯛꯇꯔꯅ ꯍꯥꯏꯔꯛꯄ ꯋꯥ ꯄꯨꯝꯕ ꯃꯄꯥꯗ ꯇꯝꯃꯝꯃꯤ꯫ ꯋꯥꯗꯨ ꯇꯥꯕꯗꯤ ꯌꯥꯝ ꯅꯨꯡꯉꯥꯏꯔꯝꯗꯦ, ꯑꯗꯨꯕꯨ ꯃꯆꯥꯗꯗꯤ ꯊꯦꯝꯖꯤꯟꯕꯤꯔꯝꯃꯤ꯫ ꯏꯕꯨꯡꯉꯣ, ꯀꯩꯁꯨ ꯈꯜꯂꯨꯔꯅꯨꯁꯦ, ꯀꯩꯁꯨ ꯇꯧꯔꯣꯏ꯫ ꯑꯩꯈꯣꯏ ꯃꯌꯥꯝ ꯂꯩꯔꯤꯁꯤꯗꯤ꯫ ꯅꯃꯥꯒ ꯑꯩꯈꯣꯏ ꯑꯅꯤꯁꯨ ꯍꯧꯖꯤꯛꯃꯛ ꯂꯥꯛꯑꯒꯦ꯫ ꯏꯃꯧꯕꯨ ꯅꯤꯡꯊꯤꯅ ꯊꯦꯝꯖꯤꯟꯕꯤꯔꯝꯃꯨ꯫ ꯑꯁꯤ ꯍꯥꯏꯔꯗꯨꯅ ꯐꯣꯟꯁꯨ ꯊꯝꯅꯈ꯭ꯔꯦ꯫ ꯉꯥꯏꯍꯥꯛꯀꯤ ꯃꯇꯨꯡ ꯃꯅꯦꯝ ꯃꯀꯨꯁꯨ ꯍꯣꯁꯄꯤꯇꯥꯜꯗ ꯌꯧꯔꯛꯏ꯫
manungda changaktuna hek yaurakpaga mamauda ibema ima yam lankhre ngasidi aina apangba athenba wakhan oirubana ngasigi thodokse thoklibane wawdu tabadalan yam ngakki aduga hangai kaino ima baba dada kai thodokno kaidawba yaurage ibohalna mabung yai phagi oiriba wapamba hairami lan wadu tabada ngihak mangduna lei aduga kapcharaduna hairai tachawna dakinagidamak punchibu mangnaba siliba kaigino aigidi tachawna tana kanasu leitre tachaw nachanbu nungsidrabo masi pumnamak aina thokanbane ai yamna lale haiduna macha mamauda hanjan hanjan hairami ima kaino hairibadubo haukredi haukre namau kaisu imada sauba nungai taba kaisu leitiye namau nasu ngai jari bane nongmadi soidana imana ibu nungsibirakani khana ngasidi aigi ningba thonge ayam nungaiye haiduna harau harau nungai bagi pisu tarakli numit kharani hospital da leiraba matung doctor ni yumda hanba yarani hairami chaba thakpa hidak lang thakti chang naina pijabiu kaisu tawraroi hairami mi mana ibungai pha nang inebu saunuko ine yam lankhre ngasidagidi aikhoiga punna leiradabani ko aikhoida bohalnasu asengbani aikhoida chalasi yaipa haiduna yumda putharai me mana ngasidi bungo yanjang ahawba ma aikhoi myam punna chase ngalingai sida leiruro oima leirurage imana gyan tarakpase mo nungaiba leitre adum pharo koima ngasidagidi nacha namaubu inthokpiranuko icha imaubu henba leiramjai ngasidagi amukana imana nakhoibu intho aroi haire chehi amagi matungni loyumbaga lanjinbiga makhoi anigisu macha nupa ama phangjaduna imungdu maso nupagi minoktabu yengjaduna nungaina harau harau panminakhri